ꯀꯨꯀꯤ ꯁ꯭ꯇꯨꯗꯦꯟꯠ ꯑꯣꯔꯒꯅꯥꯏꯖꯦꯁꯟ ꯗꯦꯜꯂꯤ ꯑꯦꯟ NCRꯒꯤ ꯄ꯭ꯔꯦꯁꯤꯗꯦꯟꯠ ꯄꯥꯎꯖꯥꯈꯨꯞ ꯒꯨꯏꯇꯦ ꯋꯥꯍꯪ ꯄꯥꯎꯍꯪ ꯇꯧꯅꯕ ꯉꯁꯤ ꯀꯔꯇꯕ꯭ꯌ ꯄꯥꯊ ꯅ꯭ꯌꯨ ꯗꯦꯜꯂꯤ ꯄꯨꯂꯤꯁ ꯁ꯭ꯇꯦꯁꯟꯅ ꯀꯧꯈꯠꯈ꯭ꯔꯦ ꯍꯥꯏꯔꯤ꯫ ꯄ꯭ꯔꯦꯁꯅ ꯐꯪꯕ ꯄꯥꯎ ꯑꯃꯒꯤ ꯃꯇꯨꯡ ꯏꯟꯅ, ꯗꯦꯜꯂꯤ ꯄꯨꯂꯤꯁꯅ ꯄꯥꯎꯖꯥꯈꯨꯞ ꯒꯨꯏꯇꯦ ꯀꯔꯇꯕ꯭ꯌ ꯄꯥꯊ ꯅ꯭ꯌꯨ ꯗꯦꯜꯂꯤ ꯄꯨꯂꯤꯁ ꯁ꯭ꯇꯦꯁꯟꯗ ꯉꯁꯤ ꯑꯌꯨꯛ ꯄꯨꯡ 10 ꯇꯥꯕ ꯃꯇꯝꯗ ꯂꯥꯛꯅꯕ ꯃꯍꯥꯛ ꯃꯁꯥꯗ ꯑꯏꯕ ꯆꯦꯔꯣꯜ ꯑꯃ ꯊꯥꯗꯨꯅ ꯈꯪꯍꯟꯈꯤ ꯍꯥꯏꯔꯤ꯫ ꯗꯦꯜꯂꯤ ꯄꯨꯂꯤꯁꯀꯤ ꯃꯥꯏꯀꯩꯗꯒꯤ ꯄꯥꯎꯖꯥꯈꯨꯞ ꯒꯨꯏꯇꯦꯗ ꯊꯥꯈꯤꯕ ꯑꯏꯕ ꯆꯦꯔꯣꯜ ꯑꯗꯨꯗ ꯚꯥꯔꯇꯤꯌ ꯅ꯭ꯌꯥꯌ ꯁꯟꯍꯤꯇꯥ, BNS, 2023ꯒꯤ ꯁꯦꯛꯁꯟ 223 ꯀ꯭ꯂꯣꯖ Aꯒꯤ ꯃꯈꯥꯗ ꯊꯥ ꯑꯁꯤꯒꯤ 9ꯗ ꯀꯔꯇꯕ꯭ꯌ ꯄꯥꯊ ꯅ꯭ꯌꯨ ꯗꯦꯜꯂꯤ ꯄꯨꯂꯤꯁ ꯁ꯭ꯇꯦꯁꯟꯅ ꯔꯦꯖꯤꯁꯇꯔ ꯇꯧꯈꯤꯕ ꯀꯦꯁ FIR number 0017/2025ꯀꯤ ꯏꯟꯚꯦꯁꯇꯤꯒꯦꯁꯟꯒ ꯃꯔꯤ ꯂꯩꯅꯅ ꯄꯥꯎꯖꯥꯈꯨꯞ ꯒꯨꯏꯇꯦ ꯄꯨꯂꯤꯁ ꯁ꯭ꯇꯦꯁꯟ ꯑꯁꯤꯗ ꯀꯧꯈꯠꯄꯅꯤ꯫ ꯃꯔꯝ ꯑꯗꯨꯅ ꯄꯥꯎꯖꯥꯈꯨꯞ ꯒꯨꯏꯇꯦ ꯃꯁꯥ ꯉꯁꯤ ꯑꯌꯨꯛ ꯄꯨꯡ 10 ꯇꯥꯕ ꯃꯇꯝꯗ ꯄꯨꯂꯤꯁ ꯁ꯭ꯇꯦꯁꯟ ꯑꯁꯤꯗ ꯂꯥꯛꯀꯗꯕꯅꯤ ꯍꯥꯏꯅ ꯄꯜꯂꯤ꯫ ꯂꯣꯏꯅꯅ ꯇꯨꯡꯗ ꯂꯣ ꯀꯥꯏꯕ ꯊꯕꯛ ꯇꯧꯗꯅꯕ ꯑꯀꯟꯕ ꯋꯥꯐꯝ ꯌꯥꯎꯕ ꯗꯥꯏꯔꯦꯛꯇꯤꯚ 10 ꯏꯜꯂꯒ ꯆꯠꯀꯗꯕꯅꯤ ꯍꯥꯏꯅꯁꯨ ꯈꯪꯍꯜꯂꯤ ꯍꯥꯏꯔꯤ꯫ ꯀꯔꯤꯒꯨꯝꯕ ꯃꯔꯤ ꯂꯩꯅꯅ ꯑꯣꯊꯣꯔꯤꯇꯤꯅ ꯍꯥꯏꯔꯤꯕꯁꯤꯡ ꯑꯁꯤ ꯏꯟꯗꯕ ꯇꯥꯔꯕꯗꯤ ꯂꯣꯒꯤ ꯃꯇꯨꯡ ꯏꯟꯅ ꯃꯍꯥꯛ ꯐꯥꯕ ꯄꯨꯟꯕ ꯐꯥꯎꯕ ꯌꯥꯏ ꯍꯥꯏꯅ ꯆꯦꯔꯣꯜ ꯑꯗꯨꯅ ꯈꯪꯍꯜꯂꯤ ꯍꯥꯏꯔꯤ꯫